ꯉꯥꯏꯈꯣ, ꯀꯛꯀꯅꯤ ꯍꯥꯏꯕ ꯀꯨꯏꯔꯦ꯫ ꯍꯦꯛꯇ ꯃꯇꯧ ꯃꯥꯜꯂꯦꯗ ꯈꯔ꯫ ꯃꯆꯤꯟ ꯌꯣꯠꯈ꯭ꯔꯦꯅꯦ꯫ ꯍꯣꯏ, ꯀꯨꯏꯗ꯭ꯔꯦ, ꯅꯪ ꯃꯊꯪ ꯊꯥꯗ ꯑꯗꯨꯝ ꯆꯥꯔꯅꯤ ꯃꯥꯁꯨ ꯑꯗꯨꯗꯩꯗꯤ꯫ ꯍꯦꯜꯂꯣ ꯃꯌꯥꯝ, ꯃꯌꯥꯝ ꯄꯨꯝꯅꯃꯛꯄꯨ ꯈꯨꯔꯨꯝꯖꯔꯤ꯫ ꯑꯍꯥꯟꯕꯗ ꯍꯦꯄꯤ ꯕꯔꯊꯗꯦ ꯇꯨ ꯃꯤ꯫ ꯑꯣꯀꯦ, ꯉꯁꯤ ꯃꯥꯒꯤ ꯕꯔꯊꯗꯦ, ꯌꯥꯝ ꯄ꯭ꯔꯦꯝ ꯄꯣꯛꯊꯅꯈ꯭ꯔꯦ ꯉꯁꯤ, ꯌꯥꯝ ꯅꯨꯡꯉꯥꯏ ꯅꯨꯃꯤꯠꯁꯤꯒ꯫ ꯑꯗꯣ ꯍꯥꯏ ꯃꯌꯥꯝ, ꯕꯥꯏ ꯃꯌꯥꯝ꯫ ꯀꯣꯏꯊꯣꯛꯀꯦ ꯇꯧꯔꯦ ꯃꯥꯁꯨ ꯐꯣꯟ ꯇꯧꯔꯛꯇꯅ ꯍꯧꯖꯤꯛ ꯀꯟꯅ ꯊꯕꯛꯀꯤ ꯂꯥꯡꯅꯔꯦ꯫ ꯉꯁꯥꯏ ꯑꯌꯨꯛꯇ ꯃꯥ ꯑꯣꯐꯤꯁꯀꯤ ꯉꯁꯤ ꯅꯪꯅꯕ ꯍꯥꯏꯅ ꯂꯥꯡꯕꯗ ꯑꯌꯨꯛꯀꯤ ꯚꯤꯗꯤꯑꯣꯗꯤ ꯂꯧꯍꯧꯗ꯭ꯔꯦ ꯉꯁꯤꯗꯣ꯫ ꯑꯗꯣ ꯆꯤꯆꯦꯅꯗꯤ ꯂꯧꯔꯤ, ꯆꯤꯆꯦ ꯏꯇꯩꯍꯟꯅ꯫ ꯑꯩꯈꯣꯏ ꯁꯅꯥꯊꯣꯏꯕ ꯌꯦꯡꯉꯣ ꯑꯗꯨ꯫ ꯇꯨ, ꯇꯨ꯫ ꯁꯅꯥꯊꯣꯏꯕ꯫ ꯑꯌꯨꯛꯀꯤ ꯀꯦꯛ ꯀꯛꯄꯒꯤ ꯆꯤꯆꯦꯅ ꯉꯁꯤ ꯚꯤꯗꯤꯑꯣ ꯂꯧꯔꯤ꯫ ꯕ꯭ꯂꯣꯒ ꯃꯌꯥꯝꯁꯨ ꯑꯩ ꯂꯤꯡꯛ ꯁꯤꯌꯔ ꯇꯧꯔꯛꯀꯦ, ꯗꯤꯁꯀ꯭ꯔꯤꯞꯁꯟꯗꯁꯨ ꯍꯥꯞꯄꯛꯀꯦ꯫ ꯃꯌꯥꯝ ꯌꯦꯡꯃꯤꯟꯅꯁꯤ꯫ ꯑꯌꯨꯛꯇ ꯑꯩꯗꯤ ꯚꯤꯗꯤꯑꯣ ꯂꯧꯍꯧꯗ꯭ꯔꯦ꯫ ꯑꯌꯨꯛꯇ ꯃꯥ ꯆꯠꯄꯒꯤ ꯂꯥꯡꯕꯗ ꯑꯩ ꯈꯪꯗꯦ꯫ ꯉꯁꯤ ꯑꯩꯉꯣꯟꯗ ꯁꯔꯄ꯭ꯔꯥꯏꯁ ꯄꯤꯔꯤꯕ ꯃꯣꯏ ꯃꯌꯥꯝ ꯌꯨꯝꯒꯤ꯫ ꯆꯥꯛ ꯂꯥꯝꯃꯦ, ꯑꯌꯨꯛꯇ ꯀꯦꯛ ꯀꯛꯈꯤꯕꯗꯩ, ꯀꯦꯛ ꯆꯥꯕꯗꯩ ꯀꯔꯤꯝ ꯄꯤꯖꯅꯗꯦ ꯇꯧꯔꯤꯕ꯫ ꯆꯥꯛ ꯂꯥꯝꯃꯦ, ꯑꯗꯨꯅ ꯃꯄꯥꯟ ꯊꯣꯛꯑꯒ ꯈꯔ ꯊꯤꯜꯂꯨꯒꯦ꯫ ꯌꯥꯝ ꯊꯦꯡꯉꯦ, ꯍꯣꯔꯦꯟ ꯃꯈꯥ ꯇꯥꯕ ꯚꯤꯗꯤꯑꯣ ꯑꯩꯈꯣꯏ ꯁꯤꯌꯔ ꯇꯧꯔꯛꯀꯦ꯫ ꯃꯌꯥꯝ ꯌꯦꯡꯍꯜꯂꯛꯀꯦ, ꯑꯩꯈꯣꯏ ꯍꯧꯖꯤꯛ ꯊꯣꯛꯀꯦ ꯇꯧꯔꯦ꯫ ꯀꯗꯥꯏ ꯆꯠꯇꯣꯏꯅꯣꯁꯨ ꯍꯥꯏꯗꯦ, ꯆꯤꯆꯦꯅꯁꯨ ꯍꯥꯏꯗꯦ꯫ ꯍꯧꯖꯤꯛ ꯀꯗꯥꯏꯗꯅꯣ ꯍꯥꯏꯗꯣ ꯃꯌꯥꯝ ꯌꯦꯡꯃꯤꯟꯅꯁꯤ꯫ ꯏꯇꯩꯍꯟꯒ ꯁꯅꯥꯊꯣꯏꯒ ꯎꯏ꯫ ꯃꯃꯥꯡꯗ ꯏꯇꯩꯍꯟ, ꯄꯄꯥ꯫ ꯄꯄꯥꯒꯤ ꯐꯣꯟ ꯂꯥꯛꯏ ꯃꯥꯜꯂꯦ꯫ ꯄꯄꯥ, ꯑꯝꯇ ꯌꯦꯡꯉꯨꯅꯦ ꯁꯣꯝꯗ꯫ ꯄꯄꯥ꯫ ꯉꯁꯥꯏ ꯄꯄꯥ ꯌꯦꯡꯍꯜꯍꯧꯗ꯭ꯔꯦ ꯀꯨꯝꯊꯔꯛꯄꯗ꯫ ꯃꯅꯤꯡꯗ ꯆꯤꯆꯦꯒ ꯑꯩꯒ ꯂꯩꯔꯦ꯫ ꯁꯤꯗ ꯃꯥ ꯂꯩꯔꯦ꯫ ꯑꯩꯈꯣꯏ ꯑꯗꯨꯝ ꯀꯣꯏ ꯆꯠꯂꯦ, ꯀꯣꯏ, ꯀꯣꯏ, ꯀꯣꯏ꯫ ꯄꯄꯥ ꯕꯤꯜꯗꯤꯡ꯫ ꯑꯃꯥꯡ ꯂꯩꯔꯤꯗꯣ꯫ ꯃꯃꯥꯡꯗ ꯁꯤ ꯃꯃꯥꯡ ꯇꯥꯅꯤꯡ ꯌꯦꯡꯉꯨꯅꯦꯗ꯫ ꯁꯨ ꯑꯗꯩ ꯂꯥꯏꯠ ꯊꯥꯜꯂꯤꯁꯦ꯫ ꯊꯥꯕ ꯂꯥꯛꯑꯣ꯫ ꯑꯣꯏꯗꯔꯣ, ꯌꯦꯠꯇꯔꯣ? ꯌꯦꯠꯇꯅꯤ ꯀꯩꯅꯣ꯫ ꯏꯟꯗꯤꯀꯦꯇꯔ ꯄꯤꯔꯣ꯫ ꯃꯍꯤꯟꯗ꯭ꯔꯥꯗꯤ ꯂꯩ꯫ ꯃꯍꯤꯟꯗ꯭ꯔꯥ ꯁꯣꯔꯨꯝ꯫ ꯃꯍꯤꯟꯗ꯭ꯔꯥ ꯂꯥꯜꯂꯒꯅꯦ, ꯂꯥꯜꯂꯦ꯫ ꯑꯗꯨꯝ ꯇꯔꯅꯤꯡ꯫ ꯑꯥꯗ ꯂꯥꯏꯠ ꯂꯩ꯫ ꯃꯐꯝ ꯌꯧꯔꯦ ꯑꯩꯈꯣꯏꯒꯤ꯫ ꯗꯦꯁ ꯍꯣꯇꯦꯜ꯫ ꯑꯩꯈꯣꯏ ꯌꯧꯔꯦ ꯗꯦꯁ ꯍꯣꯇꯦꯜꯗ꯫ ꯅꯥꯏ, ꯅꯥꯏ, ꯉꯥꯏꯈꯣ꯫ ꯁꯤ ꯐꯖꯕꯅꯤ, ꯁꯤ ꯊꯨꯒꯥꯏꯕꯅꯤ꯫ ꯆꯤꯆꯦ, ꯌꯦꯡꯉꯨꯅꯦ꯫ ꯆꯤꯆꯦ, ꯍꯥꯏ꯫ ꯁꯤꯅ ꯑꯩ꯫ ꯍꯥꯏ꯫ ꯆꯪꯉꯨꯁꯦ, ꯆꯪꯉꯨꯁꯦ, ꯆꯪꯉꯨ, ꯆꯪꯉꯨ꯫ ꯁꯤ ꯍꯧꯖꯤꯛ ꯂꯤꯐꯇ ꯆꯪꯉꯤ ꯍꯧꯖꯤꯛ꯫ ꯁꯨꯝ ꯇꯧꯔ ꯀꯤꯕ꯭ꯔꯣ ꯅꯪꯁꯨ? ꯀꯤꯗꯦ, ꯀꯤꯗꯦ, ꯀꯤꯁꯨꯝ ꯇꯧꯔ꯫ ꯊꯤꯡꯉꯕꯣ? ꯊꯣꯡ ꯊꯤꯡꯉꯕꯣ? ꯊꯤꯡꯉꯦ, ꯊꯤꯡꯉꯦ꯫ ꯊꯛꯄꯣ꯫ ꯑꯩꯈꯣꯏ ꯂꯤꯐ ꯃꯅꯨꯡꯗ ꯂꯩꯔꯦ꯫ ꯅꯪꯗꯨꯒꯩ ꯂꯧꯔꯣ, ꯈꯔ ꯂꯥꯞꯅ ꯂꯧꯕ ꯌꯥꯕ꯭ꯔꯥ ꯌꯦꯡꯉꯨ꯫ ꯎꯕ꯭ꯔꯥ ꯌꯦꯡꯉꯨ, ꯄꯨꯝꯅꯃꯛ ꯎꯕ꯭ꯔꯥ? ꯑꯩꯗꯤ ꯑꯍꯨꯝ ꯃꯔꯤ ꯃꯄꯥꯟ ꯊꯣꯛꯎꯔꯦ꯫ ꯃꯄꯥꯟ ꯎꯏꯅꯦ, ꯃꯄꯥꯟ꯫ ꯎꯏꯅꯦ꯫ ꯑꯣ, ꯃꯤꯡꯁꯦꯜꯅꯤ꯫ ꯃꯤꯡꯁꯦꯜꯅꯤ ꯁꯦ꯫ ꯑꯩꯗꯤ ꯑꯍꯨꯝ ꯃꯔꯤ ꯊꯣꯛꯎꯔꯦ ꯁꯦ, ꯆꯪꯉꯨ꯫ ꯀꯩꯗꯧꯒꯦꯕ? ꯀꯩꯝ ꯇꯧꯕ꯭ꯔꯣ? ꯃꯁꯤꯗꯤ ꯑꯁ ꯐꯣꯇꯣ ꯀꯥꯔꯗ ꯊꯕꯥꯛꯇ ꯆꯥꯕꯅ ꯐ ꯌꯥꯔꯦ꯫ ꯃꯃꯥꯏꯗꯤ ꯐꯖꯅ ꯎꯔꯦ꯫ ꯃꯃꯥꯏꯗ ꯑꯃ ꯎ ꯂꯩꯔꯝꯃꯅꯤ ꯈꯪꯉꯦꯕ꯫ ꯆꯤꯆꯦꯁꯨ ꯚꯤꯗꯤꯑꯣ ꯂꯧꯔꯤ꯫ ꯑꯩ ꯊꯝꯖꯟꯈꯔꯦ, ꯃꯥꯅ ꯑꯩ ꯂꯧꯍꯜꯂꯦ꯫ ꯆꯥꯛ ꯍꯥꯎꯒꯗꯕ ꯈꯜꯂꯦ꯫ ꯉꯥꯔꯣ? ꯉꯥꯅꯦ꯫ ꯉꯥꯅꯦ꯫ ꯃꯤ ꯕꯣꯝꯕꯨ ꯂꯩꯇꯦ ꯉꯁꯤ꯫ ꯍꯥꯎꯕꯅꯦ꯫ ꯉꯥꯗꯣꯅꯦ ꯄꯄꯥ, ꯉꯥꯗꯣ ꯇꯣꯏꯍꯜꯂꯦꯗꯅ, ꯇꯣꯏꯍꯜꯂꯒꯅꯦ ꯁꯨꯃꯥꯏꯅ ꯁꯥꯡ ꯁꯥꯡꯅꯅꯦ ꯁꯦꯝꯃꯒ ꯇꯧꯋꯦꯕ꯫ ꯍꯥꯎꯕ꯭ꯔꯥ? ꯂꯦꯃꯟ ꯍꯥꯞꯄꯛꯀꯦ꯫ ꯅꯥꯎꯕꯤ ꯍꯥꯞꯄꯤꯔꯣ꯫ ꯆꯥꯔꯣ, ꯅꯣꯏ ꯆꯥꯔꯣ꯫ ꯁꯣꯁꯇꯨꯁꯨ ꯈꯔ ꯈꯔ ꯍꯥꯞꯄꯣ꯫ ꯄꯄꯥ, ꯍꯥꯎꯕ꯭ꯔꯣ? ꯍꯥꯎꯇꯕ ꯆꯥꯔꯣ꯫ ꯉꯁꯥꯏ ꯀꯩ ꯄꯣꯠꯅꯣ ꯁꯦ ꯚꯥꯏ? ꯀꯩꯅꯣ ꯍꯥꯞꯄꯛꯀꯦ ꯅꯪ꯫ ꯕꯥꯏꯠ꯫ ꯆꯥꯗꯣꯔꯦ꯫ ꯆꯥꯔꯣ, ꯆꯥꯔꯣ꯫ ꯇꯦꯁ ꯀꯃꯥꯏ ꯇꯧꯏ? ꯍꯥꯏꯔꯛꯀꯅꯤ꯫ ꯕ꯭ꯂꯨ ꯂꯦꯕꯦꯜ ꯀꯥꯞꯄꯦ꯫ ꯃꯥꯁꯨ ꯆꯥꯔꯤ꯫ ꯏꯊꯤꯜꯗꯤ ꯌꯥꯛꯇꯕꯅꯤ꯫ ꯁ꯭ꯇꯥꯔꯇꯔ ꯂꯣꯏꯔꯦ, ꯍꯧꯖꯤꯛ ꯑꯩꯈꯣꯏ ꯗꯤꯅꯔ ꯍꯧꯔꯦ꯫ ꯑꯩꯈꯣꯏꯒꯤ ꯁꯤꯅ ꯁꯔꯚ ꯇꯧꯕꯤꯔꯤ, ꯑꯩꯈꯣꯏ ꯃꯤꯁꯇꯔ, ꯕꯥꯔꯊꯗꯦ ꯋꯨꯃꯦꯟꯒꯤ ꯃꯤꯁꯇꯔꯅ ꯁꯔꯚ ꯇꯧꯕꯤꯔꯤ, ꯄꯄꯥꯒꯤ꯫ ꯆꯤꯆꯦꯅ ꯍꯥꯏꯔꯤꯁꯦ꯫ ꯄꯄꯥꯒꯤ ꯆꯤꯀꯟ ꯐ꯭ꯔꯥꯏꯗ ꯔꯥꯏꯁꯅꯤ꯫ ꯁꯤꯅ ꯃꯣꯏꯒꯤ ꯁꯔꯚꯤꯡ ꯄꯣꯠꯁꯤꯡꯁꯦ ꯐꯖꯩ ꯌꯥꯝ꯫ ꯐꯖꯕꯁꯤꯅ ꯄꯣꯠ ꯆꯟꯗ꯭ꯔꯤꯕ꯫ ꯑꯩ ꯁꯤꯗꯩ ꯐꯖꯅ꯫ ꯁꯤꯅ ꯚꯦꯖ ꯐ꯭ꯔꯥꯏꯗ ꯔꯥꯏꯁꯅꯤ꯫ ꯆꯤꯀꯟ ꯑꯃꯒ ꯚꯦꯖ ꯑꯃꯒ ꯂꯧꯔꯦ꯫ ꯁꯤꯅ ꯆꯤꯀꯟ ꯀꯣꯁꯥ ꯃꯥꯜꯂꯤ꯫ ꯀꯔꯝꯕ ꯀꯣꯁꯥꯅꯣ? ꯁꯦ ꯀꯣꯁꯥꯅꯤ꯫ ꯁꯦ? ꯁꯦꯖꯋꯥꯟꯁꯦ꯫ ꯁꯤꯗ ꯁꯦꯖꯋꯥꯟ ꯂꯩꯔꯦ, ꯁꯦꯖꯋꯥꯟ ꯆꯤꯀꯟ꯫ ꯁꯤꯅ ꯀꯣꯁꯥ ꯂꯩꯔꯦ꯫ ꯄꯄꯥꯁꯨ ꯀꯟꯅ ꯅꯝꯃꯤ, ꯐꯣꯇꯣ, ꯚꯤꯗꯤꯑꯣ ꯅꯝꯃꯤ ꯑꯩꯈꯣꯏꯒꯤ꯫ ꯅꯥꯎꯕꯤ ꯂꯩꯔꯦ, ꯃꯥꯅ ꯃꯥꯒꯤ ꯕ꯭ꯂꯣꯛꯀꯤ ꯅꯝꯖꯔꯤ꯫ ꯆꯤꯆꯦꯁꯨ ꯍꯥꯏꯔꯤ꯫ ꯆꯤꯆꯦꯅ ꯍꯥꯏꯕꯁꯨ ꯂꯣꯏ ꯇꯥꯔꯅꯤ ꯑꯩ ꯁꯤꯗ꯫ ꯇꯥꯍꯟꯗꯣꯏꯅꯤ꯫ ꯁꯦ ꯃꯥꯁꯨ꯫ ꯆꯞ ꯃꯥꯟꯅꯔꯦ꯫ ꯆꯤꯆꯦꯅ ꯍꯥꯏꯕꯁꯨ ꯑꯩꯅ ꯍꯥꯏꯕꯁꯨ ꯆꯞ ꯃꯥꯟꯅꯩ꯫ ꯆꯞ ꯃꯥꯟꯅꯩ, ꯆꯞ ꯃꯥꯟꯅꯩ ꯁꯤꯗ꯫ ꯃꯌꯥꯝ ꯑꯩꯈꯣꯏ ꯍꯧꯗꯣꯔꯦ꯫ ꯍꯧꯗꯣꯔꯦ꯫ ꯆꯥꯕꯗ ꯑꯃꯨꯛ ꯌꯥꯎꯁꯤ꯫ ꯆꯥꯕꯗ ꯑꯃꯨꯛ ꯌꯦꯡꯃꯤꯟꯅꯔꯁꯤ ꯃꯌꯥꯝ꯫ ꯆꯤꯀꯟ ꯀꯣꯁꯥ꯫ ꯑꯩ ꯍꯥꯏꯕ ꯉꯝꯗ꯭ꯔꯦ, ꯃꯥꯅ ꯑꯩꯉꯣꯟꯗ ꯌꯦꯡꯉ ꯅꯣꯛ ꯂꯩꯔꯦ꯫ ꯁꯦꯖꯋꯥꯟꯒꯤꯗꯨꯅ ꯄꯤꯛꯇ꯭ꯔꯨ ꯄꯤꯛꯇ꯭ꯔꯨ ꯄꯤꯛꯏ꯫ ꯆꯥꯕꯒꯤꯔꯥ? ꯆꯥꯕꯒꯤꯔꯥ? ꯑꯩꯈꯣꯏꯗꯤ ꯗꯤꯅꯔ ꯂꯣꯏꯔꯦ꯫ ꯑꯩꯈꯣꯏ ꯗꯤꯅꯔ ꯍꯧꯖꯤꯛ ꯂꯣꯏꯔꯦ꯫ ꯃꯥ ꯁꯤꯗ ꯂꯩꯔꯦ꯫ ꯄꯄꯥꯒ꯫ ꯆꯤꯆꯦ ꯃꯄꯥꯟꯗ ꯂꯩꯍꯧꯔꯤ ꯁꯤꯗ꯫ ꯄꯄꯥ ꯐꯣꯇꯣ ꯀꯥꯞꯁꯤ ꯂꯥꯛꯑꯣ꯫ ꯑꯩꯈꯣꯏ ꯂꯣꯏꯔꯦ ꯍꯧꯖꯤꯛ꯫ ꯌꯨꯝꯗ ꯍꯟꯕꯩ ꯊꯣꯛꯂꯦ꯫ ꯃꯥ, ꯑꯩ ꯏꯁꯤꯡ ꯊꯛꯂꯛꯇꯦꯅꯦ꯫ ꯄꯨꯔꯛꯑꯣ, ꯄꯨꯔꯛꯑꯣ꯫ ꯆꯤꯆꯦꯗꯤ? ꯂꯩ, ꯂꯩ꯫ ꯁꯤꯗ ꯚ꯭ꯌꯨ ꯌꯥꯝ ꯐꯖꯩ꯫ ꯑꯣꯟꯊꯣꯛ, ꯑꯣꯟꯊꯣꯛ, ꯑꯣꯟꯊꯣꯛ꯫ ꯇꯧꯔꯤꯁꯤ ꯌꯦꯡꯉꯨ꯫ DS hotel ꯃꯊꯛꯇꯒꯤ ꯁꯤꯗ IOC ꯂꯩꯔꯦ꯫ IOC ꯎꯔꯦ ꯁꯤꯗ꯫ ꯃధుꯔꯥꯄꯨꯔꯗ ꯂꯩꯕ DS ꯍꯣꯇꯦꯜꯗꯅꯤ ꯂꯥꯛꯏꯁꯦ꯫ ꯁꯤꯗ ꯑꯩꯈꯣꯏ ꯉꯥꯏꯍꯥꯛ ꯐꯣꯇꯣ ꯀꯥꯞꯄꯅꯤ ꯁꯤꯗ, ꯑꯗꯩ ꯍꯜꯂꯅꯤ꯫ ꯑꯩꯈꯣꯏ ꯍꯧꯖꯤꯛ ꯂꯣꯏꯔꯦ꯫ ꯁꯦ, ꯑꯩꯈꯣꯏ ꯍꯧꯖꯤꯛ ꯍꯣꯇꯦꯜꯗꯩ ꯃꯄꯥꯟ ꯊꯣꯛꯂꯦ꯫ ꯌꯨꯝ ꯍꯟꯗꯧꯔꯝꯃꯤ꯫ ꯌꯨꯝꯗ ꯑꯉꯥꯡ ꯂꯩꯍꯧꯔꯤ, ꯑꯗꯨꯅ ꯑꯩꯈꯣꯏ ꯈꯔ ꯌꯥꯡꯅ ꯊꯣꯛꯂꯦ꯫ ꯑꯩꯈꯣꯏ ꯄꯄꯥꯁꯨ ꯍꯧꯖꯤꯛ ꯁꯤꯒ ꯚꯤꯗꯤꯑꯣ ꯀꯥꯞꯄꯤ꯫ ꯁꯦ ꯑꯩꯒꯤ ꯅꯨꯄꯤꯅꯤ, ꯁꯤꯅ ꯚꯤꯗꯤꯑꯣ, ꯚꯤꯗꯤꯑꯣ, ꯚꯤꯗꯤꯑꯣ꯫ ꯇꯥꯇꯥ꯫ ꯍꯣꯇꯦꯜ ꯌꯥꯝ ꯅꯨꯡꯉꯥꯏꯔꯦ, ꯍꯥꯎꯁꯨ ꯍꯥꯎꯋꯦ ꯌꯥꯝꯅ꯫ ꯑꯩꯈꯣꯏ ꯃꯌꯥꯝ, ꯑꯩꯈꯣꯏ ꯍꯧꯖꯤꯛ ꯍꯜꯂꯒꯦ꯫ ꯕꯥꯏ ꯕꯥꯏ, ꯅꯦꯛꯁ ꯚ꯭ꯂꯣꯒꯇ ꯎꯅꯁꯤ꯫